ꯑꯩꯒꯤ ꯗ꯭ꯔꯝ ꯁ꯭ꯇꯤꯛ ꯁꯖꯅꯥ ꯍꯥꯏꯔꯒꯁꯨ ꯈꯪꯅꯕ ꯗ꯭ꯔꯝ ꯁ꯭ꯇꯤꯛꯁꯤ ꯃꯄꯥꯟ ꯈꯔꯗꯤ ꯁꯥꯈ꯭ꯔꯦ ꯑꯗꯨꯕꯨ ꯄꯥꯜꯍꯧꯗ꯭ꯔꯦ. ꯁꯤꯅ ꯀꯤꯋꯤ ꯄꯥꯝꯕꯤꯅꯤ. ꯈꯔ ꯃꯔꯥꯡ ꯊꯥꯕ ꯆꯍꯤꯃꯨꯛ ꯐꯥꯖꯤꯜꯂꯛꯑꯦ. ꯃꯔꯥꯡ ꯄꯥꯝꯕꯤꯁꯤ ꯍꯝ ꯂꯥꯎꯅ ꯐꯕ ꯑꯣꯏꯗꯦ. ꯍꯥꯞꯄ ꯌꯥꯕꯈꯩꯁꯨ ꯍꯥꯞꯄꯅꯤ. ꯑꯗꯨꯕꯨ ꯃꯥꯁꯤ ꯂꯩꯍꯥꯎꯁꯤ ꯀꯌా ꯆꯥꯟꯅꯕ ꯋꯥꯠꯄ꯭ꯔꯥ ꯈꯪꯗꯦ. ꯁꯤꯅ ꯆꯝꯄ꯭ꯔꯥ ꯚꯦꯔꯥꯏꯇꯤ, ꯑꯆꯧꯕ ꯚꯦꯔꯥꯏꯇꯤ ꯃꯈꯜ ꯑꯃꯅꯤ. ꯁꯤꯅ ꯏꯅꯥꯎꯅꯨꯄꯥꯅ ꯄꯨꯔꯛꯄ ꯗꯦꯁꯀꯤ ꯍꯩ ꯑꯆꯧꯕ ꯌꯥꯝ ꯍꯥꯎꯕꯅꯤ ꯍꯥꯏꯅ ꯊꯥꯕꯅꯤ, ꯃꯃꯤꯡ ꯈꯪꯗꯦ. ꯁꯤꯅ ꯂꯤꯆꯤ ꯄꯥꯝꯕꯤꯅꯤ. ꯂꯤꯆꯤꯁꯤ ꯁꯨꯃꯥꯏꯅ ꯃꯅꯥꯗ ꯀꯪꯉꯒ ꯑꯗꯨꯝ ꯁꯤ ꯍꯟꯅ ꯊꯥꯏ, ꯍꯟꯅ ꯑꯗꯨꯝ ꯁꯨꯃꯥꯏꯅ ꯇꯧꯔ ꯁꯤ. ꯍꯤꯗꯥꯛ ꯐꯅꯌꯥꯝ ꯀꯥꯞꯄꯦ. ꯑꯗꯨꯕꯨ ꯍꯤꯗꯥꯛꯁꯤ ꯈꯪꯗꯕꯒꯤꯔ ꯆꯥꯟꯅꯗꯕꯒꯤꯔ. ꯁꯤꯅ ꯂꯣꯀꯦꯜꯒꯤ ꯆꯝꯄ꯭ꯔꯥ ꯚꯦꯔꯥꯏꯇꯤꯅꯤ. ꯁꯤꯅ ꯑꯋꯥꯊꯕꯤ ꯂꯥꯕꯅꯤ. ꯑꯗꯨ ꯑꯅꯤ ꯑꯍꯨꯝꯗꯤ ꯆꯥꯈ꯭ꯔꯦ. ꯁꯤꯅ ꯌꯨꯕꯤ ꯄꯥꯝꯕꯤꯅꯤ. ꯌꯨꯕꯤ ꯄꯥꯝꯕꯤꯁꯤ ꯃꯔꯤꯈꯛ ꯊꯥꯖꯕꯅꯤ. ꯑꯅꯦꯝꯕ ꯑꯍꯨꯝ, ꯑꯋꯥꯡꯕ ꯑꯃ ꯊꯥꯕꯅꯤ. ꯑꯗꯨꯕꯨ ꯑꯩꯅ ꯑꯩꯒꯤ ꯅꯨꯄꯤꯒꯤ ꯇꯥꯇꯥ ꯍꯣꯁꯄꯤꯇꯥꯜ ꯃꯨꯝꯕꯥꯏꯗ ꯂꯥꯌꯦꯡꯕ ꯆꯠꯈ꯭ꯔꯤꯉꯩꯗ ꯁꯤꯗꯅ ꯀꯪꯗꯅ ꯂꯩꯔꯝꯃꯦ. ꯑꯃꯨꯛ ꯍꯟꯅ ꯊꯥꯒꯦꯅ ꯂꯩꯉꯣꯏ ꯈꯔ ꯍꯥꯞꯄꯒ ꯇꯧꯔꯒ ꯊꯝꯖꯕꯅꯤ. ꯑꯗꯨ ꯑꯩꯒꯤ ꯄꯨꯈ꯭ꯔꯤ ꯃꯆꯥꯁꯦ ꯑꯩ ꯂꯥꯛꯄ ꯎꯕꯗ ꯏꯁꯤꯡ ꯃꯅꯨꯡꯗꯒꯤ ꯉꯥ ꯃꯌꯥꯝꯁꯦ ꯑꯩꯅ ꯅꯨꯡꯇꯤꯒꯤ ꯃꯆꯤꯟꯖꯥꯛ ꯊꯥꯕꯗꯨꯗ ꯈꯪꯕ꯭ꯔꯥ ꯈꯪꯗꯦ. ꯑꯗꯨ ꯑꯩ ꯍꯦꯛ ꯂꯥꯛꯄ ꯎꯕꯒ ꯃꯣꯏ ꯑꯗꯨꯝ ꯄꯨꯗꯨꯛ ꯀꯩꯅꯣ ꯇꯧꯔꯦ, ꯆꯥꯈꯠꯂꯛꯑꯦ. ꯑꯗꯨ ꯁꯤꯗ ꯃꯩꯇꯩ ꯉꯥ ꯈꯔꯁꯨ ꯊꯥꯗꯩ. ꯏꯟꯗꯤꯖꯤꯅꯁ ꯐꯤꯁ ꯍꯥꯏꯔꯒ ꯑꯩꯈꯣꯏꯒꯤ ꯉꯥꯇꯣꯟ, ꯄꯦꯡꯕꯥ, ꯒ꯭ꯔꯥꯁ ꯀꯥꯞ, ꯇꯨꯡꯍꯟꯕꯤ. ꯇꯨꯡꯍꯟꯕꯤꯗꯣ ꯀꯥꯞꯃꯨꯛ ꯁꯥꯡꯉꯦ, ꯐꯅꯌꯥꯝ ꯆꯥꯈ꯭ꯔꯦ. ꯉꯥꯇꯣꯟꯁꯦ ꯀꯥꯞꯃꯨꯛ ꯁꯥꯡꯕ ꯐꯅꯌꯥꯝꯗꯤ ꯆꯥꯈ꯭ꯔꯦ. ꯑꯗꯨ ꯒ꯭ꯔꯥꯁ ꯀꯥꯞꯇꯣ ꯍꯧꯖꯤꯛ ꯈꯨꯅꯤꯡꯃꯨꯛꯇꯤ ꯁꯥꯡꯉꯦ. ꯑꯗꯨ 15 ꯈꯛꯇꯅꯤ ꯊꯥꯗꯕ ꯒ꯭ꯔꯥꯁ ꯀꯥꯞꯇꯣ. ꯅꯥꯄꯤ ꯌꯥꯝ ꯍꯧꯗꯦꯅ ꯌꯥꯝ ꯊꯥꯗꯗꯦ. ꯑꯋꯥꯊꯕꯤ ꯈꯔ ꯊꯥꯏ. ꯑꯋꯥꯊꯕꯤꯁꯤ ꯈꯔꯗꯤ ꯆꯥꯈ꯭ꯔꯦ. ꯃꯅꯥꯁꯦ ꯌꯥꯝꯅ ꯐꯔꯝꯕꯅꯤ. ꯑꯗꯨꯕꯨ ꯂꯥꯏꯅꯥ ꯑꯃ ꯂꯥꯛꯇꯅ ꯂꯣꯏꯅ ꯀꯦꯟꯈ꯭ꯔꯦ. ꯑꯩꯅ ꯍꯤꯗꯥꯛ ꯈꯔ ꯀꯥꯞꯄꯗꯒꯤ ꯐꯗꯤ ꯐꯒꯠꯂꯛꯑꯦ. ꯑꯗꯨ ꯑꯋꯥꯊꯕꯤꯁꯤ ꯐꯅꯌꯥꯝ ꯆꯥꯈ꯭ꯔꯦ. ꯅꯨꯡꯁꯤꯕꯅꯤ ꯄꯥꯝꯕꯤꯁꯦ, ꯌꯥꯝꯅ ꯅꯦꯝꯅ ꯌꯥꯝ ꯆꯥꯎꯅ ꯄꯥꯟꯕꯗ. ꯁꯤꯗꯒꯤꯁꯤꯁꯨ ꯁꯤꯅ ꯗꯁꯀꯨꯁꯅꯤ. ꯁꯤꯁꯤꯅ ꯑꯋꯥꯊꯕꯤ. ꯁꯤꯁꯨ ꯌꯥꯝ ꯆꯥꯈ꯭ꯔꯦ. ꯑꯗꯨꯕꯨ ꯃꯅꯥꯁꯦ ꯂꯥꯏꯅꯥ ꯑꯃ ꯇꯥꯕꯗꯒꯤ ꯂꯣꯏꯅ ꯀꯪꯈ꯭ꯔꯦ. ꯑꯗꯨ ꯁꯤꯅ ꯌꯣꯡꯆꯥꯛ ꯄꯥꯝꯕꯤ 6ꯈꯛ ꯊꯥꯖꯕꯅꯤ. ꯆꯍꯤ 3ꯗ ꯄꯥꯟꯕ ꯚꯦꯔꯥꯏꯇꯤꯅꯦꯅ. ꯑꯗꯨꯕꯨ ꯈꯪꯗꯦ ꯄꯥꯟꯒꯗ꯭ꯔꯥ ꯄꯥꯜꯂꯣꯏꯗ꯭ꯔꯥ, ꯌꯦꯡꯕ ꯇꯥꯔꯤ. ꯆꯍꯤ 3ꯗ ꯄꯥꯟꯒꯗ꯭ꯔꯥ ꯄꯥꯜꯂꯣꯏꯗ꯭ꯔꯥ. ꯁꯤꯅ ꯄꯣꯡ ꯍꯋꯥꯏ ꯈꯔ ꯊꯥꯖꯕꯅꯤ, ꯍꯧꯗ꯭ꯔꯤ. ꯑꯗꯨ ꯁꯤꯗꯁꯨ ꯀꯤꯋꯤ ꯄꯥꯝꯕꯤ ꯑꯃ ꯊꯥꯏꯌꯦ. ꯃꯔꯤꯁꯦ ꯈꯔ ꯐꯖꯅ ꯆꯠꯂꯒ ꯁꯒꯥꯏꯁꯦ ꯐꯖꯅ ꯁꯥꯒꯦꯅ ꯈꯜꯂꯤ. ꯑꯗꯨꯕꯨ ꯂꯩꯍꯥꯎꯁꯦ ꯆꯥꯟꯅꯒꯗ꯭ꯔꯥ ꯆꯥꯟꯅꯔꯣꯏꯗ꯭ꯔꯥ ꯈꯪꯗꯦ. ꯂꯩꯍꯥꯎꯁꯤ ꯁꯤ ꯒꯖꯔ ꯍꯨꯟꯖꯕꯅꯤ. ꯒꯖꯔꯗꯣ ꯐꯅꯌꯥꯝ ꯆꯥ ꯂꯣꯏꯈ꯭ꯔꯦ. ꯑꯗꯨ ꯅꯝꯒꯦ. ꯗ꯭ꯔꯥꯒꯣꯟ ꯐ꯭ꯔꯨꯏꯠꯁꯤ ꯁꯥꯏꯖꯁꯤꯅ ꯌꯣꯠꯀꯤ ꯄꯤꯂꯔꯅꯤ. ꯁꯤꯁꯤꯗ ꯑꯩꯅ ꯗ꯭ꯔꯥꯒꯣꯟ ꯐ꯭ꯔꯨꯏꯠ ꯊꯥꯕ ꯚꯦꯔꯥꯏꯇꯤ ꯃꯈꯜ ꯑꯆꯧꯕ ꯃꯈꯜ ꯑꯃ ꯊꯥꯒꯦꯅ ꯈꯟꯕꯗꯒꯤ ꯈꯥꯛꯈꯤꯕꯅꯤ. ꯑꯗꯨ ꯁꯤꯡ ꯊꯥꯕꯅꯤ. ꯁꯤꯡꯁꯤ ꯇꯥꯟꯗ꯭ꯔꯤ. ꯃꯅꯥꯎ ꯌꯥꯝ ꯐꯖꯩ. ꯄꯥꯝꯕꯤ 2-3 ꯈꯛꯇꯪ ꯁꯤꯗ ꯀꯛꯄꯒꯤ ꯇꯥꯟꯈꯤꯕꯗꯨ ꯃꯅꯥꯎ ꯌꯥम ꯆꯥꯎ ꯇꯥꯏ, ꯐꯖꯩ. ꯁꯤꯗ ꯁꯤꯡ ꯄꯥꯝꯕꯤ ꯑꯃꯁꯨ ꯄꯔꯦꯡ ꯑꯃꯁꯨ ꯊꯥꯖꯩ. ꯁꯤꯒꯤ ꯁꯤꯡꯁꯤ ꯃꯅꯥꯎ ꯌꯥꯝ ꯐꯖꯩ. ꯇꯥꯟꯕ ꯀꯥꯟꯗ
ꯁꯦ ꯌꯥꯝ ꯆꯥꯎꯅ ꯆꯥꯎꯅ ꯇꯥꯏ. ꯑꯗꯩ ꯊꯪꯅꯕꯒꯤ ꯏꯅꯥꯎꯄꯥ ꯑꯃꯒꯤ ꯎ ꯃꯣꯔꯣꯛꯁꯦ ꯃꯥꯁꯨ ꯅꯝꯕꯤꯌꯣ ꯌꯥꯎꯕꯤꯌꯣ ꯍꯥꯏ. ꯑꯗ ꯌꯦꯡꯁꯤ. ꯃꯥꯁꯨ ꯉꯥ ꯌꯣꯛꯏ ꯄꯨꯈ꯭ꯔꯤꯗ. ꯑꯗ ꯄꯨꯈ꯭ꯔꯤ 2ꯈꯛꯅꯤ. ꯑꯗ ꯂꯩꯄꯜꯁꯤꯗ ꯎ ꯃꯣꯔꯣꯛ ꯌꯥꯝ ꯊꯥꯏ. ꯃꯅꯥ ꯃꯁꯤꯡ ꯌꯥꯝ ꯁꯨꯅ ꯊꯥꯏ. ꯌꯦꯂꯥꯡ, ꯈꯥꯃꯦꯟ, ꯎ ꯃꯣꯔꯣꯛ, ꯑꯗꯒꯤ ꯗꯁꯀꯨꯁꯥ, ꯁꯦꯕꯣꯠ, ꯂꯣꯏ ꯈꯣꯡꯗ꯭ꯔꯨꯝ ꯃꯥꯏꯔꯦꯟ ꯂꯣꯏ ꯁꯨꯅ ꯊꯥꯏ ꯈꯔ. ꯑꯗ ꯁꯤꯅꯤ ꯄꯨꯟꯁꯤꯁꯦ ꯁꯤꯗ ꯊꯕꯛ ꯃꯇꯝ ꯂꯦꯟꯕꯁꯦ ꯑꯐꯕ, ꯑꯩꯒꯤꯁꯨ ꯃꯤꯒꯤꯁꯨ ꯀꯥꯟꯅꯕ ꯑꯣꯏꯗ꯭ꯔꯥꯅ ꯈꯜꯂꯒ ꯁꯨꯝ ꯍꯣꯠꯅꯖꯕꯅꯤ. ꯇꯥꯏꯝ ꯄꯥꯁꯇ ꯖꯨꯋꯥꯔ ꯁꯥꯟꯅꯗꯅ, ꯌꯨ ꯊꯛꯇꯅ, ꯑꯗꯒꯤ ꯀꯩꯅꯣ ꯇꯧꯗꯅ ꯃꯇꯝ ꯃꯥꯡꯍꯟꯗꯣꯏ ꯁꯔꯨꯛꯄꯨꯗꯤꯅ ꯇꯧꯖꯕꯅꯤ. ꯑꯗꯨ ꯃꯌꯥꯝ ꯑꯗꯨꯝ ꯃꯇꯨꯡꯗꯁꯨ ꯌꯦꯡꯕ ꯅꯨꯡꯉꯥꯏꯔꯕ, ꯍꯩ ꯄꯥꯜꯂꯛꯑꯕ, ꯑꯗꯒꯤ ꯀꯩꯅꯣ ꯇꯧꯔꯛꯑꯀꯥꯟꯗ ꯑꯃꯨꯛ ꯊꯥꯒꯠꯆꯔꯛꯀꯦ. ꯁꯤꯒꯤꯗꯤ ꯂꯣꯏꯁꯤꯟꯖꯔꯒꯦ.